ꯃꯅꯤꯄꯨꯔ ꯅ꯭ꯌꯨꯁ ꯆꯦꯅꯦꯜ ꯃꯌꯥꯝꯕꯨ ꯇꯔꯥꯝꯅ ꯑꯣꯛꯆꯔꯤ ꯂꯣꯏꯅꯅ ꯉꯁꯤꯒꯤ ꯃꯔꯨꯑꯣꯏꯕ ꯄꯥꯎ ꯄꯤꯖꯔꯤ꯫ ꯑꯍꯥꯟꯕꯗ ꯆꯨꯔꯆꯥꯟꯄꯨꯔꯗ ꯆꯍꯤ ꯅꯧꯔꯤꯕꯤ ꯋꯥꯈꯜ ꯃꯤꯃꯥꯟꯅꯗ꯭ꯔꯕꯤ ꯅꯨꯄꯤ ꯃꯆꯥ ꯑꯃ ꯁꯛꯈꯪꯗꯕꯁꯤꯡꯅ ꯔꯦꯞ ꯇꯧꯔꯕ ꯃꯇꯨꯡꯗ ꯍꯥꯠꯇꯣꯛꯂꯝꯂꯦ꯫ ꯆꯨꯔꯆꯥꯟꯄꯨꯔ ꯗꯤꯁꯇ꯭ꯔꯤꯛꯀꯤ ꯊꯥꯡꯂꯣꯟ ꯁꯕ ꯗꯤꯚꯤꯖꯟꯒꯤ ꯃꯅꯨꯡ ꯆꯟꯅ ꯂꯩꯔꯤꯕ ꯂꯩꯖꯥꯡꯐꯥꯏꯗ ꯆꯍꯤ ꯅꯧꯔꯤꯕꯤ ꯋꯥꯈꯜ ꯃꯤꯃꯥꯟꯅꯗ꯭ꯔꯕꯤ ꯅꯨꯄꯤ ꯃꯆꯥ ꯑꯃ ꯁꯛꯈꯪꯗꯕꯁꯤꯡꯅ ꯔꯦꯞ ꯇꯧꯔꯕ ꯃꯇꯨꯡ ꯍꯥꯠꯇꯣꯛꯂꯝꯂꯒ ꯊꯝꯂꯝꯂꯦ ꯍꯥꯏꯔꯤ ꯅꯣꯔꯠ ꯏꯁ ꯂꯥꯏꯚ ꯇꯤꯚꯤꯒꯤ ꯔꯤꯄꯣꯔꯠ ꯑꯃꯅ ꯍꯥꯏ꯫ ꯃꯃꯥꯡ ꯊꯥꯗꯒꯤ ꯍꯧꯖꯤक ꯐꯥꯎꯕꯗ ꯊꯧꯗꯣꯛ ꯑꯁꯤ ꯊꯥꯔꯒ ꯆꯨꯔꯆꯥꯟꯄꯨꯔ ꯗꯤꯁꯇ꯭ꯔꯤꯛꯇ ꯆꯍꯤ ꯅꯧꯔꯤꯕꯤ ꯅꯨꯄꯤ ꯃꯆꯥ ꯔꯦꯞ ꯇꯧꯔꯒ ꯍꯥꯠꯂꯝꯕꯒꯤ ꯊꯧꯗꯣꯛ 4 ꯁꯨꯕꯅꯤ꯫ ꯅꯨꯄꯤ ꯃꯆꯥ ꯑꯗꯨ ꯉꯔꯥꯡ ꯂꯩꯖꯥꯡꯐꯥꯏꯗ ꯁꯤꯡ ꯆꯟꯕ ꯆꯠꯈꯤꯕꯗꯒꯤ ꯍꯜꯂꯛꯇ꯭ꯔꯦ ꯍꯥꯏꯗꯨꯅ ꯏꯃꯨꯡ ꯃꯅꯨꯡꯒꯤ ꯃꯤꯑꯣꯏꯁꯤꯡꯅ ꯊꯤꯔꯨꯕꯗ ꯃꯍꯥꯛꯀꯤ ꯊꯋꯥꯏ ꯌꯥꯎꯗ꯭ꯔꯕ ꯍꯛꯆꯥꯡ ꯑꯣꯏꯅ ꯐꯪꯕ ꯉꯝꯈꯤꯕꯅꯤ꯫ ꯃꯍꯥꯛꯀꯤ ꯍꯛꯆꯥꯡ ꯑꯗꯨ ꯃꯍꯥꯛꯅ ꯆꯠꯂꯨꯕ ꯁꯤꯡ ꯃꯄꯨꯟ ꯑꯗꯨꯒꯤ ꯃꯊꯛꯇ ꯇꯥꯗꯨꯅ ꯂꯩꯔꯝꯕ ꯊꯦꯡꯅꯔꯛꯈꯤꯕꯅꯤ ꯍꯥꯏꯔꯤ꯫ ꯅꯤꯡꯁꯤꯡꯕ ꯌꯥꯕꯗꯤ ꯆꯨꯔꯆꯥꯟꯄꯨꯔ ꯗꯤꯁꯇ꯭ꯔꯤꯛꯇ ꯊꯥ ꯑꯁꯤꯒꯤ 4ꯗꯁꯨ ꯃꯁꯥꯒꯤ ꯆꯍꯤ 10 ꯈꯛꯇꯃꯛ ꯉꯥꯏꯔꯤꯕꯤ ꯅꯨꯄꯤ ꯃꯆꯥ ꯑꯃ ꯅꯨꯄꯥ ꯃꯆꯥ ꯑꯃꯅ ꯔꯦꯞ ꯇꯧꯔꯝꯕꯒꯤ ꯊꯧꯗꯣꯛ ꯊꯣꯛꯈ꯭ꯔꯕꯅꯤ꯫ ꯍꯧꯈꯤꯕ ꯃꯥꯔꯆꯇꯁꯨ ꯃꯁꯥꯒꯤ ꯆꯍꯤ 9 ꯈꯛꯇ ꯉꯥꯏꯔꯤꯕꯤ ꯅꯨꯄꯤ ꯃꯆꯥ ꯑꯃ ꯆꯨꯔꯆꯥꯟꯄꯨꯔ ꯗꯤꯁꯇ꯭ꯔꯤꯛꯇ ꯍꯥꯡꯕ ꯔꯤꯂꯤꯐ ꯀꯦꯝꯞ ꯑꯃꯒꯤ ꯃꯅꯥꯛꯇ ꯊꯋꯥꯏ ꯌꯥꯎꯗꯕ ꯍꯛꯆꯥꯡ ꯑꯣꯏꯅ ꯇꯥꯔꯒ ꯂꯩꯔꯝꯕ ꯊꯦꯡꯅꯈꯤꯕꯅꯤ꯫ ꯂꯩꯈꯤꯗ꯭ꯔꯕꯤ ꯅꯨꯄꯤ ꯃꯆꯥ ꯑꯗꯨꯒꯤ ꯍꯛꯆꯥꯡꯒꯤ ꯉꯛꯁꯝꯗ ꯁꯣꯛꯄꯒꯤ ꯗꯥꯛꯐꯝ ꯀꯌꯥ ꯂꯩꯔꯝꯕꯒ ꯂꯣꯏꯅꯅ ꯍꯛꯆꯥꯡ ꯑꯗꯨꯒꯤ ꯃꯐꯝ ꯀꯌꯥꯗ ꯏ ꯇꯩꯔꯝꯕ ꯊꯦꯡꯅꯈꯤꯕꯅꯤ꯫ ꯊꯧꯗꯣꯛ ꯑꯗꯨꯒ ꯃꯔꯤ ꯂꯩꯅꯅ ꯂꯩꯈꯤꯗ꯭ꯔꯕꯤ ꯅꯨꯄꯤ ꯃꯆꯥ ꯑꯗꯨꯒꯤ ꯏꯃꯨꯡ ꯃꯅꯨꯡꯒꯤ ꯃꯤꯑꯣꯏꯁꯤꯡ ꯑꯃꯗꯤ ꯖꯣꯃꯤ ꯃꯥꯗꯔ ꯑꯦꯁꯣꯁꯤꯌꯦꯁꯟ ꯌꯥꯎꯅ ꯇꯣꯉꯥꯟ ꯇꯣꯉꯥꯟꯕ CSO ꯀꯌꯥꯅ ꯐꯣꯡꯗꯣꯔꯛꯄꯒꯤ ꯃꯇꯨꯡ ꯏꯟꯅ ꯅꯨꯄꯤ ꯃꯆꯥ ꯑꯗꯨ ꯔꯦꯞ ꯇꯧꯔꯕ ꯃꯇꯨꯡꯗ ꯍꯥꯠꯇꯣꯛꯂꯝꯕꯅꯤ ꯍꯥꯏꯈꯤꯕꯅꯤ꯫ ꯆꯨꯔꯆꯥꯟꯄꯨꯔ ꯗꯤꯁꯇ꯭ꯔꯤꯛꯇ ꯆꯍꯤ ꯅꯧꯔꯤꯕꯤ ꯅꯨꯄꯤ ꯃꯆꯥ ꯀꯌꯥ ꯃꯊꯪ ꯔꯦꯞ ꯇꯧꯔꯒ ꯍꯥꯠꯇꯣꯛꯂꯝꯕꯒꯤ ꯆꯥꯡ ꯍꯦꯟꯒꯠꯂꯛꯄ ꯑꯁꯤꯗ ꯅꯨꯡꯅꯥꯡꯅꯤꯡꯉꯥꯏ ꯑꯣꯏꯕ ꯐꯤꯚꯝ ꯑꯃꯗ ꯂꯩꯔꯦ ꯍꯥꯏꯅꯁꯨ ꯔꯤꯄꯣꯔꯠ ꯑꯗꯨꯅ ꯃꯈꯥ ꯇꯥꯔꯤ꯫ ꯃꯈꯥ ꯇꯥꯕ ꯑꯞꯗꯦꯠꯇ ꯃꯅꯤꯄꯨꯔꯗ ꯊꯝꯂꯤꯕ ꯄꯔꯁꯣꯅꯦꯜ ꯔꯨꯜ ꯑꯁꯤꯗꯤ ꯃꯌꯥ ꯌꯥꯎꯗꯕ ꯃꯃꯤꯠ ꯎꯗꯕ ꯖꯤꯕ ꯃꯈꯜ ꯑꯃꯅꯤ꯫ ꯑꯦꯝ ꯇꯣꯝꯕꯤ ꯑꯦꯟ ꯕꯤꯔꯦꯟꯅ ꯆꯤꯐ ꯃꯤꯅꯤꯁꯇꯔ ꯐꯝꯗꯒꯤ ꯔꯤꯖꯥꯏꯟ ꯇꯧꯈ꯭ꯔꯕ ꯃꯇꯨꯡꯗ ꯁꯦꯟꯇꯔꯅ ꯃꯅꯤꯄꯨꯔꯗ ꯊꯝꯂꯛꯂꯤꯕ ꯄꯔꯁꯣꯅꯦꯜ ꯔꯨꯜ ꯑꯁꯤꯗꯤ ꯃꯌꯥ ꯌꯥꯎꯗꯕ ꯃꯃꯤꯠ ꯎꯗꯕ ꯖꯤꯕ ꯃꯈꯜ ꯑꯃꯒꯨꯝꯕꯅꯤ ꯍꯥꯏꯅ ꯁꯤꯕ ꯁꯦꯅꯥ ꯃꯅꯤꯄꯨꯔ ꯌꯨꯅꯤꯠꯀꯤ ꯄ꯭ꯔꯁꯤꯗꯦꯟꯠ ꯑꯦꯟ ꯇꯣꯝꯕꯤꯅ ꯐꯣꯡꯗꯣꯛꯈ꯭ꯔꯦ꯫ ꯋꯥꯐꯝ ꯑꯁꯤ ꯉꯁꯤ ꯕꯥꯕꯨꯄꯥꯔꯥꯗ ꯂꯩꯕ ꯁꯤꯕ ꯁꯦꯅꯥ ꯑꯣꯐꯤꯁꯇ ꯄꯥꯡꯊꯣꯛꯄ ꯄꯥꯎꯒꯤ ꯃꯐꯝ ꯑꯃꯗ ꯁꯤꯕ ꯁꯦꯅꯥꯒꯤ ꯄ꯭ꯔꯁꯤꯗꯦꯟꯠ ꯑꯦꯝ ꯇꯣꯝꯕꯤꯅ ꯐꯣꯡꯗꯣꯛꯈꯤꯕꯅꯤ꯫ ꯃꯍꯥꯛꯅ ꯍꯥꯏ ꯃꯅꯤꯄꯨꯔ ꯃꯤꯌꯥꯝꯅ ꯈꯟꯕ ꯃꯤꯍꯨꯠꯁꯤꯡ ꯃꯦꯖꯣꯔꯤꯇꯤ ꯑꯣꯏꯅ ꯃꯅꯤꯄꯨꯔꯗ ꯄꯔꯁꯣꯅꯦꯜ ꯔꯨꯜ ꯀꯣꯟꯁꯇꯤꯇ꯭ꯌꯨꯁꯟꯒꯤ ꯑꯥꯔꯇꯤꯀꯜ 353ꯀꯤ ꯃꯈꯥꯗ ꯍꯧꯈꯤꯕ ꯐꯦꯕ꯭ꯔꯨꯋꯥꯔꯤ 18ꯗꯒꯤ ꯊꯝꯂꯛꯄꯗꯒꯤ ꯍꯧꯖꯤꯛ ꯊꯥ 2 ꯐꯥꯒꯗꯧꯔꯦ꯫ ꯃꯤꯌꯥꯝꯅ ꯈꯟꯕ ꯃꯤꯍꯨꯠꯁꯤꯡꯅ ꯃꯦꯖꯣꯔꯤꯇꯤ ꯑꯣꯏꯅ ꯂꯩꯉꯥꯛ ꯁꯥꯁꯟ ꯁꯦꯝꯕ ꯉꯝꯗꯕ ꯍꯥꯏꯕꯁꯤ ꯃꯤꯌꯥꯝꯒꯤ ꯍꯛ ꯃꯠꯄꯅꯤ꯫ ꯑꯃꯔꯣꯝꯗ ꯀꯪꯒ꯭ꯔꯦꯁ ꯂꯩꯉꯥꯛꯀꯤ ꯃꯇꯝ ꯑꯃꯗꯤ BJP ꯂꯩꯉꯥꯛ ꯃꯇꯝꯗ ꯃꯃꯥꯡꯉꯩꯗ ꯄꯔꯁꯣꯅꯦꯜ ꯔꯨꯜ ꯊꯝꯕ ꯌꯥꯎꯈꯤꯕ ꯑꯗꯨꯗꯤ ꯃꯥꯒꯤ ꯂꯩꯉꯥꯛ ꯁꯥꯁꯟ ꯂꯩꯅꯅꯕ ꯊꯝꯈꯤꯕꯅꯤ꯫ ꯑꯗꯨꯕꯨ ꯍꯟꯗꯛ ꯃꯅꯤꯄꯨꯔꯒꯤ ꯊꯝꯂꯤꯕ ꯄꯔꯁꯣꯅꯦꯜ ꯔꯨꯜ ꯑꯁꯤꯗꯤ ꯃꯤꯌꯥꯝꯒꯤ ꯄꯨꯟꯁꯤ ꯂꯟ ꯊꯨꯝ ꯉꯥꯛꯅꯅꯕ ꯑꯃꯗꯤ ꯅꯨꯡꯁꯤꯅꯗꯅꯕ ꯂꯩꯔꯤꯕ ꯀꯥꯡꯂꯨꯞ ꯑꯅꯤ ꯅꯨꯡꯁꯤꯅꯅꯕ ꯔꯣꯗ ꯃꯦꯞ ꯁꯦꯝꯕꯅꯤ ꯍꯥꯏꯅ ꯁꯤꯕ ꯁꯦꯅꯥꯅ ꯂꯧꯏ꯫ ꯑꯗꯨꯕꯨ ꯊꯥ 2 ꯑꯁꯤꯗ ꯃꯤꯌꯥꯝꯒꯤ ꯑꯄꯥꯝꯕ ꯊꯕꯛ ꯑꯃꯠꯇ ꯃꯄꯨꯡ ꯐꯥꯅ ꯇꯧꯕ ꯎꯗꯦ꯫ ꯍꯥꯟꯅꯒꯤ ꯆꯤꯐ ꯃꯤꯅꯤꯁꯇꯔ ꯑꯣꯏꯔꯝꯕ ꯑꯦꯟ ꯕꯤꯔꯦꯟꯒꯤ ꯃꯇꯝꯗꯁꯨ ꯆꯤꯡ ꯑꯃꯁꯨꯡ ꯇꯝ ꯑꯅꯤꯃꯛꯇ ꯃꯄꯨꯡ ꯐꯥꯅ ꯊꯕꯛ ꯇꯧꯕ ꯉꯝꯗꯦ ꯍꯥꯏꯅ ꯃꯤꯌꯥꯝꯅ ꯆꯩ ꯊꯥꯡꯈꯤ꯫ ꯍꯧꯖꯤꯛ ꯄꯔꯁꯣꯅꯦꯜ ꯔꯨꯜ ꯒꯕꯔꯅꯔꯒꯤ ꯁꯥꯁꯟ ꯑꯁꯤꯗꯁꯨ ꯀꯨꯀꯤꯁꯤꯡꯅ ꯐꯣꯡꯅ ꯆꯦꯂꯦꯟꯖ ꯇꯧꯕ ꯉꯝꯂꯤꯕꯁꯤ ꯑꯉꯛꯄꯅꯤ ꯍꯥꯏꯈꯤ꯫ ꯃꯈꯥ ꯇꯥꯕ ꯑꯞꯗꯦꯠꯇ ꯁꯥꯏꯀꯨꯜꯗ ꯀꯣꯝ ꯇ꯭ꯔꯥꯏꯕꯀꯤ ꯅꯨꯄꯤ ꯑꯃ ꯀꯨꯀꯤꯅ ꯐꯨꯔꯨꯕꯗꯒꯤ ꯋꯥꯊꯣꯛ ꯑꯣꯏꯔꯛꯂꯦ꯫ ꯀꯥꯡꯄꯣꯛꯄꯤ ꯗꯤꯁꯇ꯭ꯔꯤꯛꯀꯤ ꯁꯥꯏꯀꯨꯜꯗ LB ꯀꯣꯝ ꯀꯧꯕꯤ ꯅꯨꯄꯤ ꯃꯆꯥ ꯑꯃꯕꯨ ꯀꯨꯀꯤ ꯃꯤꯂꯤꯇꯦꯟꯠꯁꯤꯡꯅ ꯐꯥꯔꯕ ꯃꯇꯨꯡ ꯀꯤꯍꯟ ꯈꯪꯍꯟꯕꯒꯤ ꯊꯧꯗꯣꯛ ꯑꯗꯨꯗꯒꯤ ꯑꯄꯤꯛꯄ ꯐꯨꯔꯨꯞ ꯀꯣꯝ ꯇ꯭ꯔꯥꯏꯕꯁꯤꯡꯅ ꯀꯨꯀꯤ ꯃꯤꯂꯤꯇꯦꯟꯠꯁꯤꯡꯅ ꯃꯈꯥ ꯇꯥꯅ ꯀꯤꯍꯟ ꯈꯪꯍꯟꯕꯒꯤ ꯊꯕꯛ ꯆꯠꯊꯔꯕ꯭ꯔꯥ ꯍꯥꯏꯅ ꯍꯪꯅꯕꯗ ꯅꯠꯇꯅ ꯃꯈꯥ ꯇꯥꯅ ꯊꯧꯗꯣꯛ ꯑꯗꯨ ꯍꯦꯟꯅ ꯆꯥꯎꯊꯣꯔꯛꯄ ꯑꯣꯏꯔꯛꯂꯤ꯫ ꯄꯥꯎ ꯁꯣꯔꯁ ꯑꯃꯒꯤ ꯃꯇꯨꯡ ꯏꯟꯅ ꯍꯥꯏꯔꯤꯕ ꯁꯥꯏꯀꯨꯜꯗ ꯄꯥꯁꯇꯔ ꯑꯣꯏꯕꯇ ꯅꯠꯇꯅ ꯍꯤꯟꯗꯤ ꯇꯤꯆꯔꯁꯨ ꯑꯣꯏꯔꯝꯕ ꯌꯥꯀꯨꯕ ꯀꯣꯝ ꯀꯧꯕ ꯃꯤꯑꯣꯏ ꯑꯃꯒꯤ ꯃꯆꯥꯅꯨꯄꯤ LB ꯀꯣꯝꯕꯨ ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡꯅ ꯐꯥꯔꯕ ꯃꯇꯨꯡ ꯃꯈꯣꯏꯒꯤ ꯀꯁꯇꯗꯤꯗ ꯅꯨꯃꯤꯠ 5 ꯋꯥꯍꯪ ꯄꯥꯎ ꯆꯠꯊꯈꯤ꯫ ꯋꯥꯍꯪ ꯄꯥꯎ ꯆꯠꯊꯕ ꯂꯣꯏꯔꯕ ꯃꯇꯨꯡꯗ ꯅꯨꯃꯤꯠ 4ꯅꯤ ꯁꯨꯕ ꯅꯨꯃꯤꯠꯇ LB ꯀꯣꯝ ꯀꯨꯀꯤ ꯃꯤꯂꯤꯇꯦꯟꯠꯁꯤꯡꯅ ꯊꯥꯗꯣꯔꯛꯈꯤ꯫ ꯑꯗꯨꯕꯨ LB ꯀꯣꯝꯒꯤ ꯑꯄꯣꯛꯄ ꯃꯄꯥ ꯄꯥꯁꯇꯔ ꯌꯥꯀꯨꯕ ꯀꯣꯝꯗꯤ ꯃꯆꯥꯅꯨꯄꯤꯕꯨ ꯀꯨꯀꯤ ꯃꯤꯂꯤꯇꯦꯟꯠꯁꯤꯡꯅ ꯐꯥꯈꯤꯕꯒꯤ ꯊꯧꯗꯣꯛ ꯑꯗꯨꯒꯤ ꯃꯇꯨꯡꯗ ꯊꯥ ꯑꯁꯤꯒꯤ 2ꯗꯒꯤ BP ꯁ꯭ꯇꯔꯣꯛ ꯇꯧꯗꯨꯅ ꯂꯩꯈꯤꯗ꯭ꯔꯦ꯫ LB ꯀꯣꯝꯕꯨ ꯃꯌꯨꯝꯗꯒꯤ ꯅꯣꯡꯃꯩ ꯆꯤꯡꯗꯣꯜꯗ ꯐꯥꯔꯒ ꯄꯨꯈꯤꯕ ꯑꯗꯨ KNOꯒꯤ ꯀꯗꯔꯁꯤꯡ ꯑꯣꯏꯒꯗ꯭ꯔꯥ ꯍꯥꯏꯕ ꯆꯤꯡꯅꯔꯝꯕꯅꯤ꯫ ꯑꯗꯨꯃꯛꯄꯨ ꯃꯃꯩꯊꯪꯗ KRAꯒꯤ ꯀꯗꯔꯁꯤꯡꯅꯅꯤ ꯍꯥꯏꯕ ꯀꯣꯟꯅ ꯈꯪꯂꯛꯈꯤ꯫ ꯊꯧꯗꯣꯛ ꯑꯗꯨꯗ ꯆꯤꯡꯅꯕꯁꯤꯡ ꯍꯥꯏꯔꯤꯕ ꯁꯥꯏꯀꯨꯜ ꯕꯖꯥꯔ ꯕꯣꯔꯗꯀꯤ ꯁꯦꯀ꯭ꯔꯦꯇꯔꯤ ꯈꯣꯊꯥꯡ ꯈꯣꯡꯁꯥꯏꯒꯤ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤꯕ ꯐꯣꯇꯣ ꯑꯃꯗꯤ ꯚꯤꯗꯤꯑꯣꯁꯤꯡ ꯑꯗꯨ ꯊꯧꯗꯣꯛ ꯑꯗꯨꯕꯨ ꯃꯤꯑꯣꯏ ꯑꯁꯤꯅ ꯊꯑꯣꯏꯅ ꯆꯠꯊꯕ ꯑꯣꯏꯒꯅꯤ ꯍꯥꯏꯕꯒꯤ ꯆꯤꯡꯅꯕꯁꯤꯡ ꯐꯥꯎꯔꯛꯈꯤꯕꯅꯤ꯫ ꯍꯥꯏꯔꯤꯕ ꯃꯤꯑꯣꯏ ꯑꯁꯤ KRAꯒ ꯃꯔꯤ ꯂꯩꯅꯕ ꯑꯣꯏꯔꯕꯁꯨ ꯊꯧꯗꯣꯛ ꯑꯗꯨꯗ KNAꯒꯤ ꯀꯗꯔꯁꯤꯡ ꯁꯥꯔꯒ ꯅꯨꯄꯤ ꯃꯆꯥ ꯑꯗꯨꯕꯨ ꯐꯥꯕ ꯑꯣꯏꯔꯝꯒꯅꯤ ꯍꯥꯏꯅ ꯄꯥꯎꯒꯤ ꯁꯣꯔꯁ ꯑꯗꯨꯅ ꯃꯈꯥ ꯇꯥꯅ ꯍꯥꯏꯔꯤ꯫ PAP ꯆꯠꯅꯈꯤꯕꯅ ꯐꯣꯔꯦꯅꯔ 3 ꯃꯅꯤꯄꯨꯔ ꯆꯪꯍꯟꯈꯤꯗ꯭ꯔꯦ꯫
ꯃꯅꯤꯄꯨꯔꯗ PAP Protection Area Permit ꯅꯠꯇ꯭ꯔꯒ RAP Restricted Area Permit ꯆꯠꯅꯈꯤꯕꯅ ꯃꯔꯝ ꯑꯣꯏꯔꯒ ꯁ꯭ꯇꯦꯠ ꯑꯁꯤꯗ ꯂꯥꯛꯈꯤꯕ ꯐꯣꯔꯦꯅꯔ 3 ꯉꯔꯥꯡ ꯏꯝꯐꯥꯜ ꯑꯦꯌꯔꯄꯣꯔꯠꯇ ꯊꯨꯡꯂꯔꯕ ꯃꯇꯨꯡ ꯍꯜꯍꯟꯈ꯭ꯔꯦ ꯍꯥꯏꯔꯤ꯫ ꯐꯣꯔꯦꯅꯔꯁꯤꯡ ꯑꯗꯨ ꯏꯝꯐꯥꯜꯗ ꯂꯨꯍꯣꯡꯕ ꯑꯃ ꯁꯔꯨꯛ ꯌꯥꯅꯕꯒꯤꯗꯃꯛꯇ ꯕꯥꯔꯇꯣꯟ ꯇꯧꯔꯨꯕꯗꯒꯤ ꯂꯥꯛꯈꯤꯕꯅꯤ꯫ ꯃꯆꯥ ꯂꯨꯍꯣꯡꯕꯒꯤꯗꯃꯛꯇ ꯕꯥꯔꯇꯣꯟ ꯇꯧꯔꯨꯕ ꯃꯤ ꯑꯗꯨꯅ ꯐꯣꯡꯗꯣꯔꯛꯄ ꯃꯇꯨꯡꯏꯟꯅ ꯈꯪꯍꯧꯗꯅ PAP ꯑꯃꯁꯨꯡ RAP ꯆꯠꯅꯔꯛꯄ ꯑꯁꯤꯅ ꯐꯣꯔꯦꯟ ꯅꯦꯁꯅꯦꯜꯁꯤꯡꯅ ꯆꯥꯎꯅ ꯈꯨꯗꯣꯡꯆꯥꯗꯕ ꯑꯃ ꯃꯥꯌꯣꯛꯅꯍꯜꯂꯦ꯫ ꯍꯥꯏꯔꯤꯕ ꯃꯤꯁꯤꯡ ꯑꯁꯤ ꯂꯨꯍꯣꯡꯕ ꯑꯃ ꯁꯔꯨꯛ ꯌꯥꯅꯕꯒꯤꯗꯃꯛꯇ ꯂꯥꯛꯈꯤꯕꯅꯤ꯫ ꯍꯤꯔꯝ ꯑꯁꯤꯒꯤ ꯃꯇꯥꯡꯗ ꯃꯔꯤ ꯂꯩꯅꯕ ꯗꯤꯄꯥꯔꯠꯃꯦꯟꯠꯀ ꯄꯥꯎ ꯐꯥꯎꯅꯕꯒꯤ ꯃꯇꯝ ꯐꯪꯗꯕꯒꯤ ꯃꯊꯛꯇ ꯍꯥꯏꯔꯤꯕ ꯃꯤꯑꯣꯏꯁꯤꯡ ꯑꯁꯤꯒꯁꯨ ꯄꯥꯎ ꯐꯥꯎꯅꯕꯒꯤ ꯃꯇꯝ ꯐꯪꯈꯤꯗꯕꯅ ꯈꯨꯗꯣꯡꯆꯥꯗꯕ ꯊꯣꯛꯍꯜꯂꯦ ꯍꯥꯏꯔꯤ꯫ ꯃꯅꯤꯄꯨꯔ ꯒꯚꯔꯟꯃꯦꯟꯠꯀꯤ ꯍꯣꯝ ꯗꯤꯄꯥꯔꯠꯃꯦꯟꯠꯅ ꯈꯪꯍꯟꯈꯤꯕꯒꯤ ꯃꯇꯨꯡꯏꯟꯅ ꯂꯩꯕꯥꯛ ꯑꯁꯤꯒꯤ ꯃꯤ ꯅꯠꯇꯕꯁꯤꯡ PAP ꯑꯃꯁꯨꯡ RAP ꯑꯦꯄ꯭ꯂꯤꯀꯦꯁꯟ ꯑꯁꯤ INFRRO ꯄꯣꯔꯇꯦꯜ ꯈꯛꯇꯗ ꯑꯦꯄ꯭ꯂꯥꯏ ꯇꯧꯒꯗꯕꯅꯤ ꯍꯥꯏꯅ ꯄꯤꯔꯤ꯫ ꯍꯥꯏꯔꯤꯕ ꯋꯥꯐꯝ ꯑꯁꯤ ꯑꯦꯄ꯭ꯔꯤꯜ 8ꯇ ꯈꯪꯍꯟꯈꯤꯕꯅꯤ꯫ ꯑꯗꯨꯅ ꯃꯔꯝ ꯑꯣꯏꯔꯒ ꯏꯝꯐꯥꯜ ꯏꯟꯇꯔꯅꯦꯁꯅꯦꯜ ꯑꯦꯌꯔꯄꯣꯔꯠꯇ ꯑꯣꯐꯤꯁꯤꯌꯦꯜꯁꯤꯡꯅꯁꯨ ꯑꯔꯨꯕ ꯐꯤꯚꯝ ꯀꯌꯥ ꯃꯥꯌꯣꯛꯅꯍꯟꯈꯤ ꯍꯥꯏꯔꯤ꯫ ꯃꯅꯤꯄꯨꯔ ꯒꯚꯔꯟꯃꯦꯟꯠꯀꯤ ꯀꯃꯤꯁꯅꯔ ꯍꯣꯝ ꯁꯦꯀ꯭ꯔꯦꯇꯔꯤꯅ ꯊꯣꯛꯈꯤꯕ ꯑꯣꯔꯗꯔ ꯑꯃꯒꯤ ꯃꯇꯨꯡꯏꯟꯅ ꯑꯦꯌꯔꯄꯣꯔꯠ ꯑꯣꯊꯣꯔꯤꯇꯤꯅ ꯃꯈꯥ ꯇꯥꯅ ꯑꯦꯌꯔꯄꯣꯔꯠꯇ ꯊꯨꯡꯂꯔꯕ ꯐꯣꯔꯦꯅꯔ ꯑꯃꯗ PAP RAP ꯑꯁꯤ ꯍꯛꯊꯦꯡꯅꯅ ꯏꯁꯨ ꯇꯧꯕ ꯌꯥꯔꯔꯣꯏ꯫ ꯍꯥꯏꯔꯤꯕ ꯄꯥꯔꯃꯤꯠ ꯑꯁꯤ ꯑꯈꯟꯅꯕ ꯐꯣꯔꯦꯅꯔꯁꯤꯡ ꯑꯗꯨꯅ ꯏꯝꯐꯥꯜꯗ ꯌꯧꯔꯛꯇ꯭ꯔꯤꯉꯩꯗ INFRRO ꯄꯣꯔꯇꯦꯜ ꯈꯛꯇꯗ ꯑꯦꯄ꯭ꯂꯥꯏ ꯇꯧꯒꯗꯕꯅꯤ ꯍꯥꯏꯔꯤ꯫ ꯄꯥꯎ ꯑꯁꯤꯒ ꯂꯣꯏꯅꯅ ꯉꯁꯤꯒꯤꯗꯤ ꯃꯔꯨꯑꯣꯏꯕ ꯄꯥꯎ ꯄꯤꯖꯕ ꯃꯇꯥꯡ ꯑꯁꯤꯗ ꯂꯣꯏꯖꯔꯦ꯫ ꯃꯈꯥ ꯇꯥꯕ ꯑꯞꯗꯦꯠꯀꯤꯗꯃꯛ ꯃꯌꯥꯝ ꯄꯨꯟꯅ ꯉꯥꯏꯃꯤꯟꯅꯁꯤ꯫ ꯂꯣꯏꯅꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫